ꯃꯤꯡ ꯏꯁꯂꯥꯝ ꯃꯀꯛꯆꯥ꯫ ꯑꯩ ꯌꯨꯅꯥꯏꯇꯦꯗ ꯃꯩꯇꯩ ꯄꯥꯉꯜ ꯀꯃꯤꯇꯤꯒꯤ ꯑꯦꯗꯚꯥꯏꯖꯔ ꯑꯣꯏꯅ ꯂꯩꯖꯕꯅꯤ꯫ ꯇꯁꯦꯡꯅ ꯑꯩꯈꯣꯏ JFTꯅ ꯆꯪꯁꯤꯜꯂꯛꯄ ꯈꯣꯡꯖꯪꯁꯦ ꯍꯥꯟꯅꯁꯨ ꯁꯧꯒꯠꯂꯒ ꯑꯗꯨꯝ ꯂꯥꯛꯏ, ꯍꯧꯖꯤꯛꯁꯨ ꯁꯧꯒꯠꯀꯅꯤ꯫ ꯑꯗꯨꯒ ꯀꯧꯔꯛꯂꯤꯕ ꯖꯦꯅꯔꯦꯜ ꯁ꯭ꯇ꯭ꯔꯥꯏꯛꯁꯤꯗꯁꯨ ꯑꯩꯈꯣꯏ ꯌꯨꯅꯥꯏꯇꯦꯗ ꯃꯩꯇꯩ ꯄꯥꯉꯜ ꯀꯃꯤꯇꯤꯅ ꯑꯉꯝꯕ ꯊꯥꯛꯇ ꯁꯧꯒꯠꯆꯒꯅꯤ ꯍꯥꯏꯕꯁꯤꯃ ꯑꯍꯥꯟꯕꯗ ꯊꯝꯖꯒꯦ꯫ ꯂꯣꯏꯅꯅ ꯑꯩꯅ ꯃꯤꯌꯥꯝꯗ ꯑꯄꯤꯜ ꯑꯃꯈꯛꯇꯪ ꯇꯧꯖꯅꯤꯡꯉꯤ, ꯃꯗꯨꯗꯤ ꯑꯩꯈꯣꯏ ꯃꯩꯇꯩ ꯄꯥꯉꯜ ꯍꯥꯏꯔꯤꯕ ꯁꯥꯒꯩ ꯖꯥꯠ ꯄꯛꯂꯒ ꯂꯩꯔꯤꯕ ꯑꯩꯈꯣꯏꯁꯦ NRC ꯇꯧꯔꯛꯄꯗ ꯑꯩꯈꯣꯏ ꯀꯔꯤꯒꯨꯝꯕꯗ ꯀꯤꯅꯤꯡꯉꯥꯏ ꯂꯩꯇꯦ ꯍꯥꯏꯕꯁꯤꯝꯇꯪ ꯍꯥꯏꯖꯔꯒ, ꯂꯩꯕꯤꯔꯤꯕ ꯃꯩꯇꯩ ꯄꯥꯉꯜ ꯀꯝꯃꯨꯅꯤꯇꯤ ꯄꯨꯝꯅꯃꯛꯅ, ꯃꯤꯌꯥꯝ ꯄꯨꯝꯅꯃꯛꯅ JFTꯅ ꯀꯧꯔꯛꯂꯤꯕ ꯖꯦꯅꯔꯦꯜ ꯁ꯭ꯇ꯭ꯔꯥꯏꯛ ꯑꯁꯤꯗ ꯑꯩꯈꯣꯏ ꯄꯨꯝꯅꯃꯛ ꯁꯧꯒꯠꯃꯤꯟꯅꯁꯤ ꯍꯥꯏꯕ ꯋꯥꯐꯝꯁꯤ ꯈꯛꯇꯪ ꯑꯩ ꯇꯦꯟꯇꯛꯅ ꯊꯝꯖꯒꯦ꯫ ꯑꯩꯒꯤ ꯃꯤꯡ ꯑꯈ꯭ꯌꯨ ꯉꯥꯎꯃꯩ, ꯐꯨꯠꯍꯤꯜꯁ ꯅꯥꯒꯥ ꯀꯣꯑꯣꯔꯗꯤꯅꯦꯁꯟ ꯀꯃꯤꯇꯤꯒꯤ ꯀꯟꯚꯦꯅꯔꯅꯤ꯫ No NRC, no census ꯍꯥꯏꯕꯁꯤꯅꯤ꯫ ꯀꯔꯤꯒꯤꯅꯣ ꯍꯥꯏꯕ ꯃꯇꯝꯁꯤꯗ, NRC ꯇꯧꯗ꯭ꯔꯗꯤ ꯁꯦꯟꯁꯁ ꯇꯧꯕ ꯌꯥꯔꯣꯏ ꯍꯥꯏꯕ ꯄꯣꯠꯁꯤꯗ, ꯑꯁꯤ ꯇꯧꯍꯧꯗ꯭ꯔꯕ ꯇꯥꯔꯗꯤ, ꯁꯦꯟꯁꯁ ꯇꯧꯗ꯭ꯔꯤꯉꯩꯗ NRC ꯇꯧꯍꯧꯗ꯭ꯔꯕ, NRCꯕꯨ ꯑꯦꯒꯦꯟꯁ ꯇꯧꯔꯤꯕ ꯃꯤꯁꯤꯡꯁꯦ ꯃꯅꯤꯄꯨꯔꯗ ꯏꯂꯤꯒꯦꯜ ꯏꯃꯥꯏꯒ꯭ꯔꯦꯟꯠꯁꯤꯡꯕꯨ ꯄꯥꯝꯕ ꯃꯤꯁꯤꯡꯅꯤ ꯍꯥꯏꯅ ꯑꯣꯄꯟ ꯂꯥꯎꯊꯣꯛꯄ ꯌꯥꯔꯦ꯫ ꯑꯗꯨꯅ ꯑꯊꯨꯕ ꯃꯇꯝꯗ ꯀꯟꯁꯔꯟ ꯑꯣꯊꯣꯔꯤꯇꯤ, ꯁ꯭ꯇꯦꯠ ꯒꯣꯔꯃꯦꯟ ꯑꯣꯏꯕ ꯌꯥꯏ, ꯁꯦꯟꯇꯔ ꯒꯣꯔꯃꯦꯟ ꯑꯣꯏꯕ ꯌꯥꯏ, ꯄꯕ꯭ꯂꯤꯛꯅ, ꯄ꯭ꯔꯖꯥꯅ ꯄꯥꯝꯕ ꯊꯕꯛꯇ ꯇꯧꯕꯗꯨꯅ, ꯃꯌꯥꯝꯒꯤ ꯅꯨꯡꯁꯤꯕ, ꯃꯌꯥꯝꯒꯤ ꯑꯄꯥꯝꯕ ꯇꯧꯕꯗꯨꯅ ꯍꯦꯟꯅ ꯒꯣꯔꯃꯦꯟꯒꯤꯁꯨ ꯑꯐꯕ ꯑꯣꯏꯒꯅꯤ ꯍꯥꯏꯕ ꯋꯥꯍꯪꯁꯦ ꯍꯥꯏꯕꯤꯒꯦ꯫ ꯑꯗꯨꯒ ꯃꯌꯥꯝ ꯄꯨꯂꯞ ꯌꯦꯜꯍꯧꯃꯤ ꯈꯨꯗꯤꯡꯃꯛ, ꯅꯥꯒꯥ ꯑꯣꯏꯕ ꯌꯥꯏ, ꯃꯩꯇꯩ ꯑꯣꯏꯕ ꯌꯥꯏ, ꯀꯅꯥ ꯀꯅꯥ ꯑꯣꯏꯕ ꯌꯥꯏ, ꯄꯨꯝꯅꯃꯛꯅ ꯁꯧꯒꯠꯐꯝ ꯊꯣꯛꯏ ꯍꯥꯏꯕꯁꯦ JFDꯒꯤ ꯗꯤꯃꯥꯟꯁꯦ ꯑꯩꯈꯣꯏꯁꯨ ꯄꯨꯂꯞ ꯄꯨꯟꯅ ꯁꯧꯒꯠꯃꯤꯟꯅꯁꯦ ꯍꯥꯏꯕꯁꯦ ꯍꯥꯏꯖꯒꯦ꯫ Thank you. ꯃꯅꯤꯄꯨꯔꯁꯤ NRC ꯇꯧꯗ꯭ꯔꯤꯉꯩꯗ ꯃꯤꯀꯣꯛ ꯊꯤꯕ ꯌꯥꯔꯣꯏ ꯍꯥꯏꯗꯨꯅ ꯂꯦꯞꯄꯛꯏꯕ ꯈꯣꯡꯖꯪꯁꯤꯗ ꯉꯁꯤ ꯑꯩꯅ ꯅꯥꯒꯥ ꯑꯃ ꯑꯣꯏꯅ, ꯌꯦꯜꯍꯧꯃꯤ ꯑꯃ ꯑꯣꯏꯅ ꯑꯩꯅ ꯍꯥꯏꯅꯤꯡꯉꯤ ꯃꯗꯨꯗꯤ ꯄꯥꯜꯂꯤꯕ ꯁꯔꯀꯥꯔꯁꯤꯗ ꯑꯩꯈꯣꯏꯅ ꯔꯤꯀ꯭ꯋꯦꯁ ꯇꯧꯏ ꯃꯗꯨꯗꯤ ꯀꯔꯤꯒꯨꯝꯕ ꯊꯣꯛꯏꯕ ꯊꯧꯗꯣꯛ ꯈꯨꯗꯤꯡꯃꯛ ꯑꯁꯦ ꯑꯍꯜ ꯂꯃꯟ ꯅꯠꯇ꯭ꯔꯒ ꯑꯩꯈꯣꯏꯒꯤ ꯂꯩꯕꯥꯛ ꯑꯃꯒꯤ ꯃꯄꯤ ꯃꯄꯥ ꯑꯣꯏꯕꯒꯤ ꯉꯁꯤ ꯊꯣꯛꯏꯕ ꯊꯧꯗꯣꯛ ꯈꯨꯗꯤꯡꯃꯛꯁꯦ ꯁꯔꯀꯥꯔꯅ ꯍꯦꯟꯅ ꯗꯥꯏꯇ꯭ꯋ ꯂꯧꯐꯝ ꯊꯣꯛꯏ ꯍꯥꯏꯕꯁꯦ ꯍꯥꯏꯅꯤꯡꯉꯤ꯫ ꯃꯗꯨ ꯃꯇꯝ ꯆꯥꯅ ꯗꯥꯏꯇ꯭ꯋ ꯂꯧꯔꯛꯇꯕꯅꯤꯅ ꯑꯩꯈꯣꯏ ꯉꯁꯤꯒꯤ ꯈꯣꯡꯖꯪ ꯑꯁꯤ ꯆꯪꯁꯤꯜꯂꯛꯄꯅꯤ꯫ ꯈꯣꯡꯖꯪ ꯑꯁꯤ ꯆꯪꯁꯤꯜꯂꯛꯄ ꯃꯇꯝꯗ ꯅꯥꯒꯥꯒꯤ ꯆꯤꯡꯒꯤ ꯏꯆꯤꯟ ꯏꯅꯥꯎ ꯈꯨꯗꯤꯡꯃꯛ, ꯗꯤꯁꯇ꯭ꯔꯤꯛ ꯈꯨꯗꯤꯡꯃꯛꯅ, ꯅꯥꯒꯥ ꯈꯨꯗꯤꯡꯃꯛꯅ ꯍꯥꯏꯔꯤꯕ ꯈꯣꯡꯖꯪ ꯑꯁꯤꯗ ꯁꯧꯒꯠꯂꯤ ꯍꯥꯏꯕ ꯋꯥꯐꯝ ꯑꯁꯦ ꯑꯩ ꯅꯦꯇꯤꯚ ꯄꯤꯄꯜ ꯀꯃꯤꯇꯤꯒꯤ ꯀꯣ-ꯀꯟꯚꯦꯅꯔ ꯑꯃ ꯑꯣꯏꯅ ꯑꯩꯅ ꯃꯁꯤ ꯍꯥꯏꯅꯤꯡꯉꯤ꯫ ꯑꯩꯒꯤ ꯃꯤꯡ ꯗꯥꯛꯇꯔ ꯑꯦꯜ ꯐꯥꯎꯃꯩ ꯍꯥꯏꯅ ꯀꯧꯏ꯫ ꯑꯗꯨꯅ ꯍꯥꯏꯔꯤꯕ ꯈꯣꯡꯖꯪ ꯑꯁꯤꯗ ꯑꯩꯈꯣꯏ ꯅꯥꯒꯥ ꯑꯄꯨꯟꯕꯒꯤ ꯑꯣꯏꯅ ꯑꯩꯈꯣꯏ ꯁꯔꯨꯛ ꯌꯥꯖꯒꯅꯤ꯫ ꯃꯗꯨꯗ ꯑꯩꯈꯣꯏ ꯃꯥꯏꯄꯨꯅꯔꯒ ꯊꯕꯛꯁꯦ ꯄꯥꯡꯊꯣꯛꯃꯤꯟꯅꯒꯅꯤ ꯍꯥꯏꯕ ꯋꯥꯐꯝꯁꯦ ꯊꯝꯖꯅꯤꯡꯉꯤ꯫ ꯑꯩꯒꯤ ꯃꯤꯡ ꯇꯤ ꯁꯥꯀꯥ, CNPO working committee ꯀꯟꯚꯦꯅꯔꯅꯤ꯫ ꯑꯩꯅ ꯉꯁꯤ ꯃꯌꯥꯝ ꯃꯦꯗꯤꯌꯥ ꯃꯃꯥꯡ ꯊꯝꯖꯅꯤꯡꯕ ꯋꯥꯐꯝꯗꯤ ꯑꯇꯩ ꯀꯔꯤꯁꯨ ꯅꯠꯇꯦ꯫ ꯑꯩꯈꯣꯏꯅ ꯃꯇꯝ ꯀꯨꯏꯔꯕ ꯃꯇꯝꯗꯒꯤ ꯑꯩꯈꯣꯏꯅ ꯇꯥꯟꯖꯔꯛꯄ ꯁꯦꯟꯁꯁ ꯇꯧꯗ꯭ꯔꯤꯉꯩꯗ NRC ꯇꯧꯒꯅꯤ ꯍꯥꯏꯕ ꯋꯥꯐꯝ ꯑꯁꯤ ꯉꯁꯤ ꯃꯊꯪ ꯃꯊꯪꯗ ꯆꯪꯁꯤꯜꯂꯛꯄ ꯃꯇꯝꯁꯤꯗ ꯃꯅꯤꯄꯨꯔ ꯒꯣꯔꯃꯦꯟꯅ ꯑꯩꯈꯣꯏꯒꯤ ꯋꯥꯐꯝꯁꯦ, ꯑꯟꯁꯔꯁꯦ ꯑꯃꯠꯇ ꯉꯁꯤ ꯐꯥꯎꯕ ꯑꯁꯤ ꯂꯩꯔꯦ ꯍꯥꯏꯕ ꯄꯤꯕꯤꯗꯕꯒꯤ ꯃꯔꯝꯅ ꯉꯁꯤ ꯑꯩꯈꯣꯏ ꯉꯁꯤꯒꯤ ꯃꯦꯗꯤꯌꯥ ꯊꯣꯡꯗ ꯂꯥꯎꯖꯔꯤ꯫ ꯑꯗꯨꯗꯤ ꯑꯩꯈꯣꯏꯅ ꯇꯥꯜꯂꯤꯕ ꯗꯥꯕꯤꯁꯤ ꯐꯪꯗ꯭ꯔꯤ ꯐꯥꯎꯕ ꯆꯤꯡꯗ ꯂꯩꯔꯤꯕ ꯅꯥꯒꯥꯁꯤꯡꯁꯨ ꯌꯦꯜꯍꯧꯃꯤ ꯑꯃ ꯑꯣꯏꯅ ꯉꯁꯤꯒꯤ JFDꯅ ꯇꯥꯜꯂꯤꯕ ꯈꯣꯡꯖꯪꯁꯦ ꯑꯩꯈꯣꯏꯁꯨ ꯁꯧꯒꯠꯂꯤ꯫ ꯄꯨꯝꯅꯃꯛ ꯑꯩꯈꯣꯏ ꯑꯃꯠꯇ ꯑꯣꯏꯅ ꯈꯣꯡꯖꯪꯁꯦ ꯑꯩꯈꯣꯏꯒꯤ ꯗꯥꯕꯤꯁꯤ ꯐꯪꯗ꯭ꯔꯤ ꯐꯥꯎꯕ ꯑꯃꯠꯇ ꯑꯣꯏꯅ ꯑꯩꯈꯣꯏ ꯅꯤꯡ ꯍꯟꯗꯅ ꯆꯪꯃꯤꯟꯅꯒꯅꯤ ꯍꯥꯏꯕꯁꯦ ꯃꯦꯗꯤꯌꯥ ꯊꯣꯡ ꯊꯝꯖꯒꯦ꯫ Thank you.